ꯅꯪꯅ ꯏꯅꯥꯛꯇ ꯂꯩꯔꯒ ꯑꯩꯒꯤ ꯊꯃꯣꯏꯅ ꯄꯦꯟꯖꯕ ꯈꯪꯉꯤ ꯑꯩꯅ ꯊꯃꯣꯏꯁꯤꯅ ꯅꯪꯕꯨ ꯅꯨꯡꯁꯤꯖꯩ ꯅꯪꯅ ꯆꯠꯈꯤꯕ ꯃꯥꯏꯀꯩꯗ ꯑꯩꯒꯤ ꯃꯤꯠꯌꯦꯡꯅ ꯇꯥꯟꯅꯔꯤꯕ ꯈꯪꯉꯤ ꯑꯩꯁꯨ ꯂꯥ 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 ꯂꯣꯠꯇꯨꯅ ꯑꯗꯨꯝ ꯊꯝꯂꯒꯔ ꯊꯃꯣꯏꯗ ꯅꯪꯒꯤ ꯅꯨꯡꯁꯤꯕ ꯂꯩꯁꯅꯨ ꯑꯗꯨꯝ ꯂꯦꯡꯗꯅ ꯊꯃꯣꯏꯗ ꯑꯩꯒꯤ ꯅꯨꯡꯁꯤꯕ 하이네이 폼도끼리 칼라가 봉암자바리 농시바 진반다 모몬 녹시나 타모이다 라이만 오이하위 하이나이 ꯅꯨꯡꯁꯤꯕꯒꯤ ꯋꯥꯈꯜꯗꯤ ꯈꯟꯕꯒꯤ ꯂꯣꯏꯕ ꯅꯥꯏꯗꯦ ꯌꯥꯕꯤꯔꯛꯇ ꯀꯅꯥꯗꯁꯨ ꯅꯣꯟꯖꯕꯗ ꯏꯀꯥꯏꯅꯗꯦ